ꯃꯌꯥꯝ, ꯉꯁꯤꯗꯤ ꯌꯥꯝ ꯅꯣꯛꯅꯤꯡꯕ ꯀꯣꯃꯦꯗꯤ ꯑꯣꯏꯕ ꯚꯨꯠꯀꯤ ꯋꯥꯔꯤ ꯑꯃ ꯂꯤꯖꯒꯦꯀꯣ꯫ ꯃꯌꯥꯝ ꯇꯥꯃꯤꯟꯅꯁꯤ꯫ ꯋꯥꯔꯤ ꯁꯤꯌꯥꯔ ꯇꯧꯕꯤꯔꯝꯃꯣ꯫ ꯌꯥꯝꯅ ꯂꯤꯛꯄ ꯅꯨꯄꯥ ꯑꯃ ꯂꯩꯖꯕ, ꯂꯧꯃꯤꯅꯤꯀꯣ ꯃꯥꯁꯦ꯫ ꯌꯥꯝꯅ ꯂꯤꯛꯆꯕ ꯍꯥꯏꯕꯗꯤ ꯄꯥꯝꯃꯨꯅ ꯖꯥꯊꯪꯅ ꯁꯦꯜ ꯊꯨꯝ ꯆꯪꯗꯅꯕ ꯏꯪꯈꯣꯜꯗ ꯊꯣꯛꯆꯔꯤꯕ ꯈꯔꯁꯤꯅ ꯁꯨꯝ ꯑꯣꯛꯅꯕ ꯍꯥꯏꯅ ꯁꯨꯝ ꯃꯥꯁꯦ ꯂꯦꯟꯖꯕ꯫ ꯑꯗꯨꯗ ꯃꯥꯒꯤ ꯅꯨꯄꯤꯁꯤꯅ ꯅꯨꯃꯤꯠ ꯈꯨꯗꯤꯡꯒꯤ ꯍꯥꯏꯕ, "ꯅꯪ ꯉꯁꯤꯗꯤꯅꯦ, ꯅꯪ ꯉꯁꯤꯗꯤ ꯉꯥ ꯍꯦꯛ ꯂꯩꯔꯛꯇꯕꯗ, ꯉꯁꯤꯗꯤ ꯉꯥ ꯂꯩꯔꯛꯇ꯭ꯔꯕ, ꯑꯩ ꯌꯦꯡꯉꯣ, ꯉꯁꯤꯗꯤ ꯑꯩ ꯆꯥꯛꯀ ꯊꯣꯡ ꯉꯝꯃꯣꯏ" ꯍꯥꯏꯅ ꯅꯨꯄꯤꯁꯦ ꯏꯁꯧ ꯂꯥꯡꯕꯅ ꯂꯣꯏꯔꯦ꯫ ꯍꯥꯏꯗꯤ ꯅꯨꯃꯤꯠ ꯈꯨꯗꯤꯡꯒꯤ ꯏꯪꯈꯣꯜꯗꯒꯤ ꯃꯅꯥ ꯃꯁꯤꯡ ꯊꯠꯂ ꯊꯠꯂꯒ ꯊꯣꯡꯕꯗꯣ ꯁꯨꯝ ꯁꯥꯎꯅꯤꯡꯉꯛꯑꯕ ꯍꯥꯏꯁꯦ ꯃꯥꯏ ꯅꯨꯄꯤꯁꯤꯅ꯫ ꯑꯗꯨꯗꯒꯤꯗꯤ "ꯐꯔꯦ, ꯐꯔꯦ" ꯍꯥꯏꯅ ꯆꯠꯈ꯭ꯔꯦ ꯅꯨꯄꯥꯁꯦ꯫ ꯀꯩꯊꯦꯜꯒꯤ ꯕꯖꯥꯔ ꯕꯦꯒ ꯄꯨꯔꯒ ꯆꯠꯈ꯭ꯔꯦ, ꯉꯁꯤꯗꯤ ꯂꯩꯔꯛꯑꯅꯤ ꯉꯥ ꯍꯥꯏꯔꯒ꯫ ꯑꯗꯨꯒ ꯆꯠꯈ꯭ꯔꯒꯗꯤ ꯃꯥꯅ ꯁꯨꯝ ꯀꯩꯊꯦꯜꯁꯤꯗ ꯀꯣꯏꯔ ꯀꯣꯏꯔ ꯉꯥ ꯁꯨꯝ ꯌꯦꯡꯕꯁꯤꯗ ꯃꯃꯜꯁꯦ ꯍꯪꯉ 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 ꯇꯥꯡꯃꯟꯗꯅ ꯃꯁꯤ ꯃꯥꯅ ꯈꯜꯂꯦ, "ꯑꯁ, ꯁꯤ ꯆꯥꯗꯣꯏ ꯁꯔꯨꯛꯄꯨꯗꯤ ꯑꯩ ꯉꯥꯔꯤ ꯂꯩꯔꯒ ꯏꯔꯣꯝꯕ ꯆꯥꯎꯕꯅ ꯍꯦꯟꯅ ꯐꯔꯦ", ꯁꯨꯃꯥꯏꯅ ꯇꯧꯔ ꯍꯦꯛꯇ ꯍꯜꯂꯛꯄ꯫ ꯑꯗꯩꯗꯤ ꯃꯥꯏ ꯅꯨꯄꯤꯁꯤꯁꯨ ꯃꯥꯏ ꯅꯨꯄꯥꯁꯦ ꯊꯣꯡꯒꯥꯟꯗ ꯍꯜꯂꯛꯑꯦ, ꯕꯖꯥꯔꯗꯒꯤ ꯀꯨꯝꯃꯛꯑꯦꯅ ꯇꯥꯕꯗ, ꯍꯔꯥꯎ ꯍꯔꯥꯎ ꯆꯦꯟꯁꯤꯜꯂꯗꯅ ꯕꯖꯥꯔ ꯕꯦꯒꯀꯁꯦ ꯄꯥꯛ ꯂꯥꯎꯅꯒ ꯑꯩꯈꯣꯏ ꯑꯣꯛꯄꯤꯔꯗꯅꯒ ꯇꯧꯔꯒ ꯍꯥꯡꯗꯣꯛꯑꯒ ꯌꯦꯡꯉꯨꯔꯗꯤ ꯀꯔꯤꯝꯐꯥꯎ ꯌꯥꯎꯔꯝꯗꯦ, ꯉꯥꯔꯤꯒ ꯇꯣꯉꯥꯒ ꯌꯥꯎ ꯂꯩꯔꯝꯃꯤ꯫ ꯑꯗꯩꯗꯤ ꯃꯥꯏ ꯅꯨꯄꯤꯁꯦ ꯁꯥꯎꯕꯅ ꯁꯥꯎꯕꯅ ꯏꯁꯧ ꯂꯥꯡꯕꯅ ꯂꯣꯏꯔꯦ, "ꯑꯩ ꯆꯥꯛꯀ ꯊꯣꯡ ꯉꯝꯃꯣꯏ, ꯅꯪ ꯉꯁꯤꯕꯨ, ꯅꯪ ꯍꯦꯛ ꯍꯌꯦꯡ ꯑꯌꯨꯛ ꯆꯠꯇꯅ ꯅꯪꯅ ꯍꯦꯛ ꯉꯥ ꯂꯩꯔꯛꯇ꯭ꯔꯕ ꯑꯩ ꯈꯥꯏꯅꯔꯕꯅꯤ, ꯑꯩ ꯈꯥꯏꯅꯗ꯭ꯔꯣꯕꯅꯤ" ꯍꯥꯏꯅ, "ꯑꯩ ꯅꯪꯒ ꯂꯩꯕ ꯉꯝꯃꯔꯣꯏ, ꯅꯪ ꯌꯥꯝꯅ ꯂꯤꯛꯄ ꯃꯤꯅꯤ ꯅꯪ" ꯍꯥꯏꯅ ꯇꯧꯗꯅ, ꯑꯁꯤꯅ ꯃꯔꯝ ꯑꯣꯏꯔꯒ ꯃꯣꯏ ꯃꯇꯩ ꯃꯅꯥꯎꯁꯦ ꯏꯁꯧ ꯂꯥꯡꯅꯗꯅ ꯀꯧꯅꯗꯕꯤ ꯌꯧꯕꯅꯤ꯫ ꯃꯗꯨꯒꯤ ꯑꯍꯤꯡꯗꯣ ꯃꯥꯏ ꯅꯨꯄꯥꯁꯤꯅ ꯈꯜꯂꯦ, "ꯍꯩꯁ, ꯑꯩꯁꯦ ꯀꯥꯟꯅꯗꯦ, ꯑꯩ ꯅꯨꯄꯤꯁꯦ ꯁꯥꯎꯕꯅ ꯂꯣꯏꯔꯦ, ꯑꯩ ꯑꯃꯨꯛ ꯑꯩ ꯉꯥꯁꯦ ꯂꯩꯗꯕ ꯌꯥꯗ꯭ꯔꯦꯅ" ꯃꯥꯁꯦ ꯅꯣꯡꯉꯥꯜꯂꯒ ꯉꯟꯇꯥꯅ, "ꯑꯦ ꯅꯨꯄꯤ, ꯆꯥꯗꯣ ꯉꯟꯇꯥꯅ ꯄꯨꯊꯣꯔꯛꯑꯣ, ꯆꯥ ꯊꯛꯑꯒꯦ, ꯑꯩ ꯉꯁꯤ ꯀꯩꯊꯦꯜꯗ ꯉꯟꯅ ꯀꯥꯔꯒ ꯉꯁꯤꯗꯤ ꯑꯩ ꯉꯥ ꯂꯩꯔꯛꯇ꯭ꯔꯕꯅꯤ" ꯍꯥꯏꯅ꯫ ꯑꯗꯨꯗꯒꯤ ꯃꯥꯏ ꯅꯨꯄꯤꯁꯤꯅ ꯍꯔꯥꯎ ꯍꯔꯥꯎꯅ, "ꯑꯁꯦꯡꯕꯔꯣ?" ꯍꯥꯏꯅ ꯇꯧꯔꯒ ꯃꯥꯁꯦ ꯑꯃꯨꯛꯀ ꯑꯃꯨꯛ ꯕꯖꯥꯔ ꯕꯦꯒ ꯄꯨꯊꯣꯛꯑꯒ ꯄꯤꯔꯦ꯫ ꯑꯗꯨꯗꯒꯤ ꯆꯠꯈ꯭ꯔꯦ, ꯁꯥꯏꯀꯜ ꯑꯇꯦꯛꯄ ꯑꯃ ꯊꯧꯔꯒ ꯁꯨꯝ ꯆꯠꯈ꯭ꯔꯒ ꯃꯥꯅ ꯕꯖꯥꯔꯁꯤꯒ ꯉꯥꯁꯦ ꯂꯩꯔꯦ꯫ ꯀꯔꯤ ꯉꯥ ꯂꯩꯒꯦ ꯍꯥꯏꯕꯕꯨ ꯄꯨꯊꯤ ꯃꯉꯥꯈꯛ ꯂꯩꯔꯤꯕ꯫ ꯄꯨꯊꯤ ꯍꯥꯏꯗꯤ ꯃꯅꯤꯄꯨꯔꯗ ꯐꯕꯧ ꯉꯥꯒ ꯍꯥꯏꯕꯗꯣ, ꯑꯗꯨ ꯃꯉꯥꯈꯛ, ꯒ꯭ꯔꯥꯝ 100ꯔ 100 ꯒ꯭ꯔꯥꯝꯂ, ꯄꯨꯊꯤꯗꯣ, ꯄꯨꯊꯤ ꯃꯉꯥꯈꯛꯅ ꯄꯋꯥ ꯐꯥꯔꯤꯔꯥ, ꯄꯨꯊꯤ ꯃꯉꯥꯅ ꯒ꯭ꯔꯥꯝ 100 ꯐꯥꯔꯤꯔꯥ, ꯄꯨꯊꯤ ꯃꯉꯥꯈꯛ ꯂꯩꯔꯛꯑꯦ꯫ ꯑꯗꯨꯗꯤ ꯄꯨꯊꯤ ꯍꯥꯏꯕ ꯄꯨꯊꯤ ꯉꯥꯁꯤꯗꯤ, ꯐꯕꯧ ꯉꯥ ꯍꯥꯏꯕꯁꯤꯗꯤ ꯃꯥꯅ ꯆꯥꯎꯔꯗꯅ ꯀꯌꯥꯝꯗꯤ ꯆꯥꯎꯔꯨꯔꯅꯤ? ꯑꯗꯨꯗꯒꯤ ꯅꯨꯄꯥꯁꯦ ꯀꯩꯊꯦꯜ ꯀꯨꯝꯃꯛꯑꯦ꯫ ꯀꯩꯊꯦꯜ ꯀꯨꯝꯃꯛꯇꯅ ꯁꯥꯏꯀꯜꯒꯤ ꯕꯦꯜ ꯈꯤꯡꯕꯁꯤ ꯃꯈꯣꯟ ꯇꯥꯕꯗ, ꯃꯥꯏ ꯅꯨꯄꯤꯁꯦ ꯄꯔꯞ ꯄꯔꯞ ꯆꯦꯟꯊꯣꯔꯛꯑꯦ ꯊꯣꯡꯒꯥꯟꯗ꯫ ꯑꯗꯨꯗꯒꯤ ꯃꯥꯅ ꯕꯖꯥꯔ ꯕꯦꯒꯁꯦ ꯁꯥꯏꯀꯜꯗꯒꯤ ꯍꯥꯟꯅ ꯍꯦꯛꯇ ꯆꯤꯡꯊꯒꯦ ꯇꯧꯏ, ꯃꯥꯏ ꯅꯨꯄꯥꯁꯤꯅ ꯁꯥꯏꯀꯜꯗꯒꯤ ꯀꯨꯝꯗ꯭ꯔꯤꯉꯩꯁꯤꯒ꯫ "ꯍꯦ, ꯉꯥꯏꯈꯣ, ꯉꯥꯏꯈꯣ, ꯑꯩ ꯍꯥꯟꯅ ꯀꯨꯝꯈꯤꯒꯦꯗꯅ" ꯍꯥꯏꯅ ꯍꯥꯏꯔꯤ ꯃꯥꯏ ꯅꯨꯄꯥꯁꯤꯅ꯫ ꯑꯗꯨꯗꯒꯤ ꯁꯥꯏꯀꯜꯁꯦ, ꯕꯦꯒꯁꯦ ꯂꯧꯊꯣꯛꯑꯦ꯫ ꯂꯧꯊꯣꯛꯑꯒ ꯌꯦꯡꯕꯕꯨ ꯉꯁꯥꯏꯒꯤ ꯄꯨꯊꯤ ꯉꯥ ꯃꯉꯥꯈꯛꯁꯦ ꯌꯥꯎꯔꯝꯃꯤ꯫ ꯉꯁꯥꯏꯒꯤ ꯃꯥꯏꯅ ꯔꯥꯡ ꯄꯣꯂꯤꯊꯤꯟ ꯑꯃꯗ ꯇꯧꯔꯒ ꯌꯥꯎꯔꯛꯄꯁꯦ꯫ ꯃꯥꯏ ꯅꯨꯄꯤꯁꯦ ꯍꯔꯥꯎꯕꯅ ꯍꯔꯥꯎꯕꯅ ꯃꯁꯤꯒꯤꯁꯤꯒ ꯑꯁ ꯀꯩꯅꯣ ꯇꯧꯗꯅ, "ꯃꯣꯏ ꯇꯥꯃꯣ, ꯏꯁ, ꯉꯁꯤꯗꯤ ꯉꯥ ꯂꯩꯔꯛꯑꯦꯍꯦ꯫ ꯑꯩꯅꯦ ꯈꯪꯕ꯭ꯔꯥ, ꯍꯦꯛꯇ ꯁꯥꯎꯅꯤꯡꯉꯨꯕꯅꯤ ꯈꯪꯕ꯭ꯔꯥ, ꯃꯣꯏ ꯇꯥꯃꯣꯅꯅꯦ, ꯉꯥꯁꯨ ꯀꯨꯏꯕ ꯂꯩꯔꯛꯇꯕꯁꯦ ꯑꯩ ꯉꯁꯤꯗꯤ ꯌꯥꯝ ꯍꯔꯥꯎꯔꯦ" ꯀꯥꯏꯅ꯫ ꯑꯗꯒꯤ ꯃꯥꯁꯦ ꯏꯁ ꯊꯥꯡ ꯄꯨꯊꯣꯛꯑꯗꯅ, ꯑꯗꯩꯗꯤ ꯉꯥꯗꯣ ꯑꯩꯈꯣꯏ ꯁꯦꯝꯅꯅꯕ ꯎꯠꯀꯁꯦ ꯄꯨꯊꯣꯛꯑꯗꯅ ꯑꯩꯈꯣꯏꯒꯤ ꯁꯦꯝꯕꯗ ꯅꯨꯡꯉꯥꯏꯅꯕ ꯍꯥꯏꯅ ꯎꯠ ꯍꯥꯞꯄꯒ ꯇꯧꯕꯤꯗꯣ, ꯑꯗꯨꯒ ꯇꯧꯗꯅ ꯃꯥꯁꯦ ꯉꯥ ꯃꯉꯥꯁꯦ ꯐꯖꯅ ꯅꯤꯡꯊꯤꯅ ꯆꯥꯝꯊꯣꯛꯑꯦ꯫ ꯆꯥꯝꯊꯣꯛ ꯈꯣꯠꯇꯣꯛꯅ ꯇꯧꯔꯒ ꯑꯗꯨꯗꯒꯤ ꯐꯖꯅ ꯇꯥꯎꯗꯅ, ꯕꯖꯥ ꯇꯧꯗꯅ, ꯇꯥꯎꯗꯅ ꯇꯧꯗꯅ ꯍꯧꯖꯤꯛꯀꯤ ꯄꯨꯊꯤ ꯑꯍꯨꯝꯁꯦ ꯀꯩꯅꯣ ꯇꯧꯔꯦ, ꯊꯣꯡꯉꯦ ꯐꯖꯅ, ꯈꯥꯃꯦꯟ ꯑꯁꯤꯟꯕꯒ ꯍꯥꯞꯄꯗꯅ꯫ ꯃꯗꯨꯒꯩꯗꯤ ꯊꯣꯡꯕ ꯂꯣꯏꯔꯒꯅ ꯀꯩꯗꯧꯔꯤꯒꯦ ꯍꯥꯏꯕꯕꯨ, ꯃꯣꯏ ꯑꯅꯤꯁꯦ ꯆꯤꯟꯇꯥ ꯑꯃ ꯄꯨꯔꯦ ꯑꯃꯨꯛ꯫ ꯉꯥ ꯂꯩꯔꯛꯇꯦ, ꯂꯩꯔꯛꯇꯦ ꯍꯥꯏꯅ ꯈꯠꯅꯔꯝꯕꯗꯣ, ꯉꯥ ꯂꯩꯔꯛꯇꯅ ꯂꯣꯏꯗꯅ ꯊꯣꯡ ꯂꯣꯏꯔꯒ ꯑꯃꯨꯛꯀ ꯑꯃꯨꯛ ꯆꯤꯟꯇꯥ ꯑꯃ ꯑꯣꯏꯅ ꯑꯃꯨꯛꯀ ꯑꯃꯨꯛ ꯈꯠꯅꯔꯦ꯫ ꯀꯔꯤꯒꯤ ꯈꯠꯅꯔꯤ ꯍꯥꯏꯕꯗ, ꯉꯥꯁꯤꯗꯤ ꯃꯉꯥꯈꯛꯅꯤ꯫ ꯑꯗꯨ ꯑꯣꯏꯔꯒꯗꯤ ꯉꯥ ꯃꯉꯥꯁꯤꯒ ꯑꯅꯤ ꯑꯅꯤ ꯌꯦꯟꯅꯔꯦ, ꯑꯃ ꯂꯦꯝꯃꯤ, ꯑꯗꯨꯒ ꯑꯃꯅ ꯑꯍꯨꯝ ꯆꯥꯔꯦ, ꯑꯃꯅ ꯑꯅꯤ ꯆꯥ ꯇꯥꯕ꯫ ꯑꯗꯨꯗꯤ ꯌꯥꯔꯣꯏ꯫ ꯑꯗꯨꯗꯤ ꯀꯃꯥꯏꯅ ꯇꯧꯗꯣꯔꯤ? ꯃꯥꯏ ꯅꯨꯄꯥꯗꯨꯅ ꯍꯥꯏꯔꯤꯌꯦ, "ꯑꯩ ꯑꯍꯨꯝ ꯆꯥꯒꯗꯧꯔꯤꯃꯤ꯫ ꯑꯩꯅ ꯋꯥꯅ ꯇꯥꯅ ꯁꯨꯗꯅ ꯇꯥꯟꯗꯅ ꯇꯧꯔꯒ ꯑꯩꯅ ꯂꯩꯔꯛꯏꯅꯤ, ꯑꯩꯅ ꯆꯥꯗ ꯌꯥꯕ꯭ꯔꯥ ꯍꯥꯏꯅ꯫ ꯃꯥꯏ ꯅꯨꯄꯤꯗꯨꯅ ꯍꯥꯏꯔꯦ, "ꯑꯩꯅ ꯁꯦꯝꯗꯅ ꯊꯣꯡꯗꯅ ꯍꯥꯎꯅꯕ ꯍꯣꯠꯅꯩꯁꯤꯗꯤ ꯑꯩ ꯆꯥꯗꯣꯏꯅꯤ ꯑꯍꯨꯝ, ꯅꯪ ꯑꯅꯤ ꯆꯥꯎ" ꯍꯥꯏꯗꯅ ꯃꯣꯏ ꯑꯅꯤꯁꯦ ꯑꯁꯤꯒꯤ ꯑꯃꯨꯛ ꯎꯪꯈꯠꯅꯗꯅ ꯈꯠꯅꯗꯅ ꯂꯣꯏꯈ꯭ꯔꯦꯅꯦ꯫ ꯅꯨꯃꯤꯠ ꯈꯨꯗꯤꯡꯒꯤ ꯃꯣꯏꯒꯤ ꯈꯠꯅꯕꯤꯁꯦ, ꯉꯥ ꯂꯩꯔꯛꯇꯕꯒꯤ ꯈꯠꯅꯕꯅꯦ, ꯏꯟꯁꯥꯡ ꯍꯥꯎꯇꯕꯒꯤ ꯈꯠꯅꯕꯅꯦ ꯇꯧꯕꯗꯨꯒ ꯑꯃꯨꯛ ꯉꯁꯤ ꯑꯃꯨꯛ ꯈꯠꯅꯗꯅ ꯂꯥꯟ ꯊꯣꯛꯑꯦ꯫ ꯑꯗꯨꯗꯒꯤꯗꯤ ꯈꯠꯅꯔꯤꯉꯩꯁꯤꯒ ꯃꯣꯏ ꯑꯅꯤꯅ ꯍꯥꯏꯅꯔꯦ, "ꯐꯔꯦ, ꯃꯣꯏ ꯇꯥꯃꯣ, ꯑꯃ ꯇꯧꯔꯁꯤ꯫ ꯑꯩꯈꯣꯏ ꯑꯅꯤꯁꯦ ꯋꯥ ꯉꯥꯡꯗꯕꯤ, ꯇꯨꯃꯤꯟ ꯂꯩꯕꯤ ꯇꯧꯁꯤ꯫ ꯑꯗꯨꯒꯅꯦ, ꯇꯨꯃꯤꯟ ꯂꯩꯕꯤ ꯇꯧꯁꯤ ꯍꯥꯏꯕꯗꯤꯅꯦ, ꯅꯪꯅ ꯍꯦꯛ ꯍꯥꯟꯅ ꯋꯥ ꯉꯥꯡꯉꯛꯑꯕ, ꯑꯗꯨ ꯑꯣꯏꯔꯒꯗꯤ ꯉꯥꯁꯦ, ꯉꯥ ꯑꯍꯨꯝꯈꯛ ꯑꯩꯅ ꯆꯥꯕ, ꯅꯪꯅ ꯑꯅꯤ ꯆꯥꯕ꯫ ꯑꯗꯨꯒ ꯉꯥꯡꯗꯕ ꯉꯝꯕ ꯃꯤꯗꯣ, ꯉꯥꯡꯗꯕ ꯉꯝꯕ ꯃꯤꯗꯣ, ꯃꯥꯅ ꯉꯥ ꯑꯍꯨꯝ ꯆꯥꯕ, ꯑꯗꯨꯒ ꯉꯥꯡꯕ ꯃꯤꯗꯨꯅ ꯉꯥ ꯑꯅꯤ ꯆꯥꯕ꯫ ꯐꯔꯦ ꯍꯥꯏꯅ ꯃꯣꯏ ꯑꯅꯤꯁꯦ ꯑꯩꯈꯣꯏ ꯐꯃꯨꯡꯗ ꯀꯥꯈꯠꯂꯒ ꯅꯥꯀꯟ ꯅꯥꯀꯟ ꯃꯀꯣꯛ ꯑꯣꯟꯅꯔꯒ ꯍꯤꯞꯄꯒ ꯂꯩꯔꯦ꯫ ꯁꯣꯝꯗ ꯑꯃꯅ ꯃꯀꯣꯛ ꯑꯣꯟ, ꯁꯣꯝꯗ ꯃꯀꯣꯛ ꯑꯣꯟ, ꯃꯣꯏ ꯑꯅꯤꯁꯦ ꯀꯅꯥꯅ ꯍꯥꯟꯅ ꯋꯥ ꯍꯧꯗꯣꯛꯇꯣꯏꯅꯣ? ꯃꯥꯏ ꯅꯨꯄꯥꯁꯤꯗꯤ ꯉꯥꯡꯒꯟꯕꯅꯤꯅ ꯁꯣꯏꯗꯅ ꯉꯥꯡꯉꯛꯀꯅꯤ꯫ ꯑꯗꯨꯑꯣꯏꯗꯤ ꯉꯥꯡꯉꯕꯅꯤꯅ ꯃꯥ ꯉꯥ ꯑꯅꯤ ꯆꯥꯖꯔꯅꯤ, ꯑꯩꯅ ꯉꯥ ꯑꯍꯨꯝ ꯆꯥꯔꯅꯤ, ꯁꯤꯒꯤ ꯑꯁꯥꯅꯤꯀꯣ ꯃꯥꯏ ꯅꯨꯄꯤꯁꯤꯅ ꯑꯃꯨꯛ꯫ ꯑꯗ ꯃꯥꯏ ꯅꯨꯄꯥꯁꯤꯅ ꯑꯃꯨꯛ ꯈꯜꯂꯤ ꯀꯔꯤ? ꯅꯨꯄꯤꯁꯤꯅ ꯁꯨꯛ ꯀꯨꯏꯅ ꯉꯥ ꯆꯥꯅꯤꯡ ꯆꯥꯅꯤꯡꯉ ꯂꯩꯔꯝꯃꯒ ꯉꯁꯤ ꯊꯣꯡꯉꯒ ꯃꯥꯅ ꯋꯥ ꯉꯥꯡꯗꯅ ꯂꯩꯗꯣꯏꯕꯣꯔꯦ, ꯁꯨꯛ ꯀꯨꯏꯅ ꯆꯥꯗꯅ ꯃꯥꯅ ꯈꯥꯡ ꯉꯝꯗꯣꯏꯕꯣꯔꯦ, ꯑꯗꯨꯗꯤ ꯌꯦꯡꯒꯦ ꯍꯥꯏꯅ ꯃꯣꯏ ꯑꯅꯤꯁꯦ ꯇꯨꯃꯤꯟ ꯇꯨꯃꯤꯟ ꯍꯤꯞꯄ ꯂꯩꯔꯦ꯫ ꯍꯤꯞꯄꯁꯦ ꯀꯨꯏꯃꯟꯈꯤꯗꯅ ꯇꯨꯃꯤꯟꯅ ꯂꯩꯈ꯭ꯔꯦ ꯃꯥꯏ ꯏꯃꯨꯡꯁꯦ꯫ ꯑꯗꯨꯗꯒꯤ ꯀꯩꯅꯣꯁꯤꯅ ꯃꯣꯏꯒꯤ ꯂꯩꯀꯥꯏ ꯊꯪꯅꯕꯗ ꯂꯩꯕ ꯃꯌꯥꯝꯗꯨꯅ ꯍꯥꯏꯅꯔꯦ, "ꯍꯩꯁ, ꯃꯣꯏ ꯏꯃꯨꯡꯁꯤꯕꯨ ꯅꯨꯃꯤꯠ ꯈꯨꯗꯤꯡꯒꯤ ꯋꯥ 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 ꯈꯠꯅꯕꯅꯤ ꯍꯥꯏꯕꯨ ꯉꯁꯤꯗꯤ ꯀꯔꯤꯒꯨꯝꯕ ꯃꯈꯣꯟ ꯇꯥꯈꯤꯗ꯭ꯔꯦ꯫ ꯍꯣꯏ, ꯉꯁꯥꯏ ꯅꯨꯡꯊꯤꯟ ꯁꯟꯗꯥ ꯑꯣꯏꯔꯝꯕ ꯑꯗꯨꯋꯥꯏꯗ ꯀꯩꯅꯣ ꯇꯧꯔꯝꯃꯤ, ꯉꯥ ꯅꯨꯡ ꯍꯤꯟꯖꯥꯡ ꯍꯥꯎꯕꯒꯤ ꯃꯅꯝꯁꯨ ꯈꯔ ꯇꯥꯔꯝꯃꯤ, ꯑꯗꯨꯒ ꯍꯧꯖꯤꯛ ꯇꯨꯃꯤꯟ ꯇꯨꯃꯤꯟ ꯂꯩꯈ꯭ꯔꯦꯅ"꯫ ꯅꯨꯄꯤꯗꯨꯅ ꯆꯠꯂꯒ ꯊꯣꯡ ꯍꯥꯏꯗꯣꯛꯑꯒ ꯌꯦꯡꯉꯨꯕꯨ ꯃꯤ ꯑꯝꯇ ꯎꯗꯦ꯫ ꯍꯩꯁ, ꯈꯔꯇꯪꯒ ꯆꯪꯁꯤꯜꯂꯒ ꯌꯦꯡꯉꯨꯕꯨ ꯑꯅꯤꯁꯦ ꯇꯨꯃꯤꯟ ꯇꯨꯃꯤꯟ ꯍꯤꯞꯄꯒ ꯂꯩꯍꯧꯔꯦ꯫ ꯑꯗꯩꯗꯤ ꯅꯨꯄꯤꯁꯤꯅ ꯄ꯭ꯔꯞ ꯄ꯭ꯔꯞ ꯆꯦꯜꯂꯒ ꯌꯨꯝꯊꯪ ꯀꯩꯊꯪꯅꯕ ꯂꯩꯀꯥꯏꯗ ꯆꯠꯂ ꯍꯥꯏꯔꯤꯕ, "ꯃꯌꯥꯝ, ꯃꯌꯥꯝ ꯌꯦꯡꯉꯣ ꯂꯥꯎ, ꯌꯦꯡꯉꯣ ꯂꯥꯎ, ꯃꯣꯏ ꯃꯇꯩ ꯃꯅꯥꯎꯁꯦ ꯉꯁꯤ ꯑꯃꯠꯇ ꯈꯠꯅꯗꯦ, ꯑꯃꯠꯇ ꯂꯥꯎꯅꯗꯦ꯫ ꯑꯩꯅ ꯆꯪꯉꯒ ꯌꯦꯡꯉꯨꯕꯕꯨ ꯀꯩꯅꯣꯁꯤꯕꯨ ꯈꯪꯗꯦꯅꯦ, ꯃꯣꯏ ꯑꯅꯤꯗꯨꯕꯨ ꯇꯥ ꯇꯥ ꯂꯩꯍꯧꯏ, ꯁꯤꯔꯖꯥꯠꯂ ꯈꯪꯗꯦ" ꯍꯥꯏꯅ꯫ "ꯍꯥ, ꯀꯩ ꯋꯥꯅꯣ, ꯀꯩ ꯋꯥꯅꯣ?" ꯃꯌꯥꯝ ꯆꯪꯅ ꯌꯦꯡꯕꯗ ꯃꯣꯏ ꯑꯅꯤꯁꯦ ꯁꯨꯡꯂꯦꯡ ꯂꯦꯡꯗꯕꯤ ꯁꯨꯝ ꯇꯨꯃꯤꯟ ꯇꯨꯃꯤꯟ ꯍꯤꯞꯄ ꯂꯩꯔꯦ꯫ ꯑꯗꯨꯗꯤ ꯁꯤꯔꯦꯗꯅ, ꯁꯤꯔꯦꯗꯅ ꯍꯥꯏꯅ ꯇꯧꯗꯅ ꯃꯌꯥꯝ ꯂꯩꯀꯥꯏ ꯍꯧꯗꯅ ꯃꯣꯏ ꯑꯅꯤꯁꯦ ꯁꯤꯔꯦ, ꯁꯤꯔꯦ ꯍꯥꯏꯅ ꯑꯩꯈꯣꯏꯒꯤ ꯏꯔꯨꯖꯕꯤ ꯁꯨꯃꯥꯡꯗꯒ ꯊꯥꯡꯇꯣꯛꯑꯗꯅ ꯏꯔꯨꯖꯕꯤꯗꯅ, ꯑꯗꯨꯗꯒꯤ ꯐꯤꯒꯁꯦ ꯑꯅꯧꯕ ꯍꯣꯡꯗꯣꯛꯄꯤꯔꯗꯅ ꯑꯗꯨꯃꯥꯏꯅ ꯇꯧꯕꯗꯒꯤ ꯅꯨꯡꯗꯥꯡꯁꯦ ꯁꯨꯝ ꯊꯦꯡꯖꯤꯟꯈꯔꯦ, ꯅꯣꯡꯉꯥꯜꯂꯝꯗꯥꯏ ꯌꯧꯁꯜꯂꯛꯑꯦꯕ꯫ ꯑꯍꯤꯡ ꯅꯣꯡꯉꯥꯜꯂꯝꯗꯥꯏ ꯌꯧꯁꯜꯂꯕꯅꯤꯅ ꯅꯨꯄꯤ ꯑꯉꯥꯡ ꯑꯃ ꯑꯃꯗꯨꯗꯤ ꯃꯥꯏ ꯃꯥꯏ ꯌꯨꯝꯗ ꯍꯟꯈ꯭ꯔꯦ꯫ ꯑꯗꯨꯒ ꯑꯩꯈꯣꯏꯒꯤ ꯈꯨꯟꯗꯨꯒꯤ ꯑꯣꯏꯕ ꯈꯔ ꯃꯔꯨ ꯃꯀꯣꯛ ꯑꯣꯏꯕ, ꯑꯀꯤ ꯑꯈꯪ ꯂꯩꯇꯕ ꯑꯍꯜꯒꯨꯝꯕ, ꯈꯔ ꯅꯨꯄꯥꯗꯁꯨ ꯈꯔ ꯊꯧꯅꯥ ꯐꯕ ꯃꯣꯏ ꯃꯉꯥꯈꯛꯁꯦ ꯂꯩꯍꯧꯕ꯫ ꯅꯨꯡꯗꯥꯡꯗꯨꯗ ꯑꯗꯨꯝ ꯃꯣꯏꯒꯤ ꯊꯕꯛ ꯊꯧꯔꯝꯁꯦ ꯂꯣꯏꯁꯤꯜꯂꯗꯧꯔꯅꯤ ꯍꯥꯏꯅ꯫ ꯃꯗꯨꯒꯩꯗꯤ ꯃꯣꯏ ꯃꯉꯥꯁꯦ, ꯃꯣꯏ ꯑꯅꯤꯁꯦ ꯑꯩꯈꯣꯏꯒꯤ ꯑꯁꯤꯕ ꯑꯅꯤꯅꯤ, ꯇꯣꯉꯥꯟ ꯇꯣꯉꯥꯟꯅ ꯄꯨꯔꯨꯅ ꯀꯩꯗꯧꯅꯤ, ꯃꯇꯩ ꯃꯅꯥꯎꯅꯤꯅ ꯍꯥꯏꯗꯅ ꯃꯣꯏꯅ ꯄꯨꯟꯅ ꯀꯥꯏ ꯑꯃꯠꯇꯗ ꯊꯥꯡꯉꯒ ꯄꯨꯖꯝꯃꯤ꯫ ꯊꯥꯡꯉꯒ ꯄꯨꯖꯝꯕꯁꯤꯒ ꯉꯁꯥꯏꯒꯤ ꯁꯨꯝ ꯃꯣꯡꯁꯣꯡ ꯑꯣꯏꯕ, ꯖꯪꯒꯜꯒꯨꯝꯕ ꯑꯩꯈꯣꯏꯒꯤ ꯀꯩꯅꯣꯗ ꯁꯣꯁꯥꯟꯘꯥꯠ ꯌꯧꯗꯒꯤ ꯇꯧꯕ ꯃꯇꯝꯁꯤꯗ, ꯉꯁꯥꯏꯒꯤ ꯃꯇꯩ ꯃꯅꯥꯎ ꯑꯅꯤꯁꯤꯒꯤ ꯅꯨꯄꯥꯁꯦ ꯃꯥꯏꯅ ꯈꯧꯗꯦꯝꯃꯛꯄ꯫ ꯑꯗꯩ ꯊꯥꯡꯉꯤꯕ ꯅꯨꯄꯥꯁꯦ, ꯉꯁꯥꯏ ꯅꯨꯄꯥ ꯁꯣꯝꯗ ꯀꯩꯅꯣꯒꯤ ꯅꯨꯄꯥ ꯃꯔꯤꯅ ꯊꯥꯡꯉꯤꯃꯤ, ꯑꯃꯅ ꯃꯀꯣꯛ ꯆꯤꯡꯉꯤꯃꯤ, ꯃꯣꯏ ꯃꯉꯥꯁꯦ ꯍꯥꯏꯐꯦꯠ ꯍꯥꯏꯐꯦꯠ, ꯍꯥꯏꯐꯦꯠ ꯍꯥꯏꯐꯦꯠ, ꯍꯥꯏꯕꯗꯤ ꯋꯥꯈꯜꯁꯦ ꯀꯩꯅꯣꯝ ꯃꯈꯣꯟ ꯇꯥꯕꯗꯧꯅ ꯇꯧꯔꯛꯄ ꯍꯥꯏꯇꯥꯔꯦꯀꯣ꯫ ꯑꯗꯨꯗ ꯈꯔ ꯊꯧꯅꯥ ꯐꯕꯗꯨꯅ ꯍꯥꯏꯔꯛꯏꯌꯦ, "ꯑꯦ ꯇꯣꯃꯥꯜ, ꯑꯦ ꯃꯥꯙꯣꯞ, ꯅꯣꯏ ꯀꯤꯕ꯭ꯔꯥ? ꯀꯤꯔꯨꯅꯨꯀꯣ, ꯑꯩ ꯂꯩ꯫" "ꯑꯦ, ꯀꯤꯗꯦꯗ, ꯇꯥꯗ, ꯀꯩꯗꯧꯕ ꯀꯤꯗꯣꯏꯅꯣ? ꯅꯪ ꯂꯩꯗꯕ, ꯑꯩꯈꯣꯏ ꯏꯌꯥꯝꯕ ꯌꯥꯎꯔꯤꯗꯅ, ꯑꯩꯈꯣꯏ ꯀꯩꯗꯧꯕ ꯀꯤꯗꯣꯏꯅꯣ? ꯑꯁꯤꯒꯨꯝꯕ ꯑꯁꯤ ꯑꯅꯥ ꯍꯥꯏꯕꯁꯤꯗꯤ ꯑꯩꯈꯣꯏꯅ ꯄꯨꯟꯁꯤꯗ ꯃꯌꯥꯝ ꯑꯃ ꯊꯦꯡꯅꯔꯒ ꯂꯥꯛꯑ ꯄꯣꯠꯅꯤꯗ, ꯀꯩꯁꯨ ꯀꯤꯗꯦꯗ" ꯍꯥꯏꯅ ꯍꯥꯏꯔꯒ ꯃꯣꯏꯁꯦ ꯁꯨꯝ ꯃꯐꯝ ꯌꯧꯅꯕ ꯊꯕꯛ ꯄꯥꯡꯁꯤꯟꯕ ꯍꯥꯏꯇꯥꯔꯦꯀꯣ꯫ ꯃꯗꯨꯗꯒꯤꯗꯤ ꯑꯅꯤꯁꯤꯅ, ꯃꯊꯛꯇꯒꯤ ꯑꯅꯤꯁꯤꯅ ꯈꯜꯂꯤ, "ꯍꯩꯁ, ꯃꯣꯏꯁꯤꯅ ꯁꯨꯝ ꯆꯠꯂꯤꯁꯦ, ꯁꯨꯝ ꯆꯠꯂꯤꯁꯦ, ꯁꯣꯏꯗꯅ ꯑꯩꯈꯣꯏꯁꯦ ꯃꯩ ꯊꯥꯐꯝ ꯌꯧꯗꯅ ꯍꯤꯡꯅ ꯃꯩ ꯊꯥꯕ ꯍꯥꯏꯗꯣ ꯑꯣꯏꯈꯤ ꯇꯥꯔꯦ, ꯑꯩꯈꯣꯏꯅ ꯋꯥ ꯉꯥꯡꯗ꯭ꯔꯤꯉꯩꯗ ꯃꯇꯩ ꯃꯅꯥꯎꯗꯨꯗꯤ ꯉꯁꯥꯏ ꯋꯥ ꯉꯥꯡꯗꯕꯤ ꯇꯥꯟꯅꯔꯤꯃꯤꯅ, ꯃꯤꯅꯗꯤ ꯃꯣꯏꯅꯗꯤ ꯁꯤꯔꯦ ꯍꯥꯏꯅ ꯈꯜꯂꯤꯃꯤ꯫ ꯑꯗꯨꯗꯤ ꯁꯣꯏꯕ ꯇꯥꯔꯦ ꯍꯥꯏꯅ꯫ ꯑꯗꯩ ꯅꯨꯄꯥꯁꯤꯅ ꯈꯪꯍꯧ ꯍꯧꯒꯠꯂꯒ ꯍꯥꯏꯔꯛꯏꯕ, "ꯐꯔꯦ, ꯐꯔꯦ, ꯅꯪ ꯑꯍꯨꯝ ꯆꯥꯔꯣ, ꯑꯩ ꯑꯅꯤ ꯆꯥꯔꯒꯦ" ꯍꯥꯏꯔꯛꯄ꯫ ꯑꯗꯨꯗꯒꯤ ꯃꯥꯏ ꯅꯨꯄꯤꯁꯤꯅ ꯑꯃꯨꯛ ꯍꯥꯏꯔꯛꯑꯦ, "ꯅꯪ ꯑꯍꯨꯝ ꯆꯥꯔꯣ, ꯑꯩ ꯑꯅꯤ ꯆꯥꯔꯒꯦ"꯫ ꯃꯣꯏꯁꯦ ꯁꯥꯎ ꯐꯔꯛꯑꯦ ꯍꯥꯏꯕꯒꯤ ꯃꯑꯣꯡꯗꯅꯦꯕ꯫ ꯑꯗꯨꯒꯤ ꯋꯥꯍꯩꯗꯣ ꯇꯥꯕꯗ, "ꯅꯪ ꯑꯍꯨꯝ ꯆꯥꯔꯣ, ꯑꯩ ꯑꯅꯤ ꯆꯥꯔꯒꯦ" ꯍꯥꯏꯕꯁꯤꯗ ꯉꯁꯥꯏꯒꯤ ꯑꯁꯤꯕ ꯍꯣꯜꯂꯤꯕ ꯅꯨꯄꯥ ꯃꯉꯥꯁꯤꯅ ꯈꯜꯂꯤ ꯀꯔꯤ? ꯃꯣꯏ ꯃꯉꯥꯅꯤꯗꯅ, ꯃꯉꯥꯗꯨꯒ "ꯑꯍꯨꯝ ꯆꯥꯔꯣ, ꯑꯅꯤ ꯆꯥꯔꯒꯦ" ꯍꯥꯏꯕ ꯃꯣꯏ ꯑꯅꯤꯁꯤꯗꯨꯗꯤ ꯑꯩꯈꯣꯏꯒꯤ ꯍꯤꯌꯥꯡꯊꯧꯒꯨꯝꯕ ꯚꯨꯠꯂ ꯀꯩꯅꯣꯝ ꯑꯣꯜꯂ ꯃꯥꯜꯂꯦ, ꯍꯤꯌꯥꯡꯊꯧ ꯑꯣꯜꯂꯦ ꯑꯅꯤꯁꯤꯗꯤ ꯍꯥꯏꯔ ꯈꯜꯂꯒ, ꯃꯗꯨꯒꯩꯗꯤ ꯑꯁꯤꯕꯒꯤ ꯀꯥꯏꯒꯗꯣ ꯊꯝꯃꯝꯃꯒ ꯃꯣꯏ ꯃꯉꯥꯁꯦ ꯑꯃꯅ ꯂꯧꯕꯨꯛꯇ ꯆꯦꯟꯊꯈꯤ, ꯑꯃꯅ ꯎꯈꯣꯡꯗ ꯍꯥꯏꯒꯠꯈꯤ, ꯑꯃꯅ ꯇꯨꯔꯦꯟ ꯆꯣꯡꯊ, ꯃꯥꯏ ꯃꯥꯏ ꯃꯊꯋꯥꯏ ꯍꯤꯡꯅꯕ ꯕ꯭ꯔꯝ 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 ꯆꯦꯟꯈꯤ ꯍꯥꯏꯌꯦ, "ꯁꯤꯔꯦꯗꯅ ꯇꯧꯔꯤꯁꯤꯗꯤ" ꯍꯥꯏꯅ꯫ ꯑꯗꯨꯅꯤ ꯃꯌꯥꯝ, ꯉꯁꯤꯒꯤ ꯑꯩꯅ ꯈꯔ ꯅꯣꯛꯅꯤꯡꯕ ꯋꯥꯔꯤ ꯍꯥꯏꯕꯗꯣ, ꯑꯗꯨꯅꯤ ꯑꯩꯈꯣꯏꯒꯤ ꯅꯣꯛꯅꯤꯡꯕ ꯍꯥꯏꯇꯥꯔꯦꯀꯣ꯫ ꯃꯣꯏ ꯑꯍꯨꯝ, ꯃꯣꯏ ꯃꯉꯥꯗꯨꯅ ꯈꯜꯂꯨꯔꯤꯗꯨꯕꯨ ꯍꯥꯏꯕ꯫ ꯑꯗꯨꯃꯥꯏꯅ ꯇꯧꯅ ꯃꯣꯏ ꯊꯥꯡꯗꯔꯦ ꯃꯇꯩ ꯃꯅꯥꯎꯗꯣ꯫ ꯑꯗꯨꯗꯒꯤ ꯉꯁꯥꯏꯒꯤ ꯋꯥ ꯉꯥꯡꯕꯗꯣ, ꯃꯥꯏ ꯅꯨꯄꯥꯗꯨꯅ ꯉꯥꯡꯕ ꯍꯥꯏꯗꯣ ꯇꯥꯔꯦ꯫ ꯑꯗꯩꯗꯤ ꯑꯃꯗꯨꯅꯁꯨ ꯉꯥꯡꯉꯛꯑꯦ, ꯑꯅꯤꯃꯛꯁꯤꯁꯨ ꯌꯥꯅꯔꯒ ꯑꯗꯩꯗꯤ ꯌꯨꯝꯗ ꯍꯜꯂꯦ꯫ ꯑꯗꯨꯒ ꯑꯃꯨꯛ ꯏꯟꯊꯤꯅ ꯉꯥ ꯊꯣꯡꯕꯗꯣ ꯆꯥꯃꯤꯟꯅꯔꯨꯏ ꯍꯥꯏꯌꯦ꯫ ꯑꯗꯨ ꯃꯇꯥꯡꯁꯤꯗ ꯃꯌꯥꯝ ꯋꯥꯔꯤꯁꯤ ꯂꯣꯏꯁꯤꯟꯖꯔꯒꯦ꯫ ꯅꯨꯡꯉꯥꯏꯔꯒꯗꯤ ꯂꯥꯏꯛ ꯇꯧꯕꯤꯔꯝꯃꯣ, ꯁꯤꯌꯥꯔ ꯇꯧꯕꯤꯔꯝꯃꯣ꯫ ꯑꯗꯨ ꯍꯥꯏꯔꯒ ꯉꯁꯤꯒꯤꯗꯤ ꯂꯣꯏꯁꯤꯟꯖꯔꯒꯦ꯫